ꯂꯩꯇꯅ ꯊꯥꯒꯠꯆꯕ ꯐꯣꯡꯗꯣꯛꯆꯔꯤ꯫ ꯚꯤꯗꯤꯑꯣ ꯑꯃꯇꯪ ꯃꯌꯥꯝꯗ ꯈꯨꯗꯣꯜ ꯇꯧꯖꯒꯦ꯫ ꯑꯍꯥꯟꯕꯗ ꯑꯩꯈꯣꯏ ꯄ꯭ꯂꯦ ꯁ꯭ꯇꯣꯔꯁꯤꯗ ꯆꯪꯕꯤꯔꯣ꯫ ꯆꯪꯕꯤꯔꯕ ꯃꯇꯨꯡꯗ ꯃꯌꯥꯝꯅ ꯊꯥꯕꯤꯒꯗꯕꯁꯤ ꯑꯦꯛꯁ ꯄ꯭ꯂꯦꯌꯔ ꯍꯥꯏꯔꯤꯕ ꯑꯦꯄ꯭ꯂꯤꯀꯦꯁꯟ ꯑꯁꯤ, ꯑꯦꯛꯁ ꯄ꯭ꯂꯦꯌꯔ꯫ ꯁꯤ ꯁꯔꯆ ꯇꯧꯕꯤꯔꯣ꯫ ꯃꯇꯨꯡꯗ ꯁꯤꯗ ꯊꯣꯛꯂꯛꯑꯦ꯫ ꯁꯤꯗ ꯃꯌꯥꯝ ꯊꯣꯛꯂꯛꯑꯦ꯫ ꯊꯣꯛꯂꯛꯄꯗꯣ ꯁꯤꯗ "Video player on format HD video" ꯍꯥꯏꯕꯁꯤꯗ ꯑꯩꯈꯣꯏꯅ ꯆꯪꯂꯕ ꯃꯇꯨꯡꯗ ꯑꯩꯈꯣꯏꯅ ꯏꯟꯁꯇꯣꯜ ꯇꯧꯔꯅꯤ꯫ ꯑꯦꯄ꯭ꯂꯤꯀꯦꯁꯟꯁꯤ ꯗꯥꯎꯟꯂꯣꯗ ꯇꯧꯕ ꯂꯣꯏꯔꯦ꯫ ꯂꯣꯏꯔꯕꯅꯤꯅ ꯑꯩꯈꯣꯏ ꯑꯣꯄꯟꯗ ꯂꯥꯛꯂꯁꯤ꯫ ꯑꯣꯄꯟꯗ ꯂꯥꯛꯂꯕ ꯃꯇꯨꯡꯗ ꯁꯤꯒꯤ ꯄꯦꯖꯁꯦ ꯊꯣꯛꯂꯛꯀꯅꯤ꯫ ꯃꯌꯥꯝ ꯉꯥꯏꯍꯥꯛꯇꯤ ꯉꯥꯏꯃꯤꯟꯅꯁꯤ꯫ ꯑꯍꯥꯟꯕꯗ ꯑꯩꯈꯣꯏ ꯑꯦꯂꯣ ꯄꯤꯔꯣ ꯍꯥꯏꯔꯦ, ꯑꯦꯂꯣꯁꯤ ꯄꯤꯃꯤꯟꯅꯔꯁꯤ꯫ ꯁꯤ ꯃ꯭ꯌꯨꯖꯤꯛꯁꯨ ꯚꯤꯗꯤꯑꯣꯁꯨ ꯄꯨꯂꯞ ꯊꯥꯕ ꯌꯥꯏꯀꯣ꯫ ꯁꯤꯒꯤ ꯑꯦꯄ꯭ꯂꯤꯀꯦꯁꯟꯁꯦ HD video ꯑꯗꯨꯝ ꯊꯥꯕ ꯌꯥꯒꯅꯤ꯫ ꯁꯤꯗ ꯑꯦꯂꯣ ꯄꯤꯕꯤꯌꯨ꯫ ꯑꯗꯣ ꯁꯤꯒꯤ ꯄꯦꯖꯁꯦ ꯑꯃꯨꯛ ꯊꯣꯛꯂꯛꯀꯅꯤ꯫ ꯁꯤ ꯄꯦꯖꯁꯦ ꯊꯣꯛꯂꯛꯑ ꯃꯇꯨꯡꯗ ꯑꯗꯣꯝꯅ ꯑꯦꯅꯤꯁꯤꯗ ꯆꯪꯉꯒ ꯑꯗꯨꯝ ꯅꯝꯕ ꯌꯥꯔꯦ꯫ ꯔꯤꯁꯦꯟ ꯍꯥꯏꯁꯤꯅ ꯑꯇꯣꯞꯄ ꯚꯤꯗꯤꯑꯣ ꯈꯨꯗꯤꯡꯃꯛ ꯂꯣꯏ ꯐꯪꯒꯅꯤ꯫ ꯑꯗꯨꯒ ꯁꯤꯗ ꯚꯤꯗꯤꯑꯣ ꯌꯨ ꯀꯠ ꯃꯌꯥꯝ ꯂꯩꯁꯤꯅ ꯑꯩꯈꯣꯏꯒꯤ ꯃꯁꯥ ꯃꯁꯥꯒꯤ ꯚꯤꯗꯤꯑꯣ ꯈꯛꯇꯪ ꯇꯧꯈꯤꯕ ꯈꯛꯇꯪꯗꯣ ꯐꯪꯒꯅꯤ꯫ ꯑꯗꯣ ꯑꯩꯒꯤ ꯑꯣꯏꯅꯒꯗꯤ ꯁꯤ ꯌꯨ ꯀꯠꯁꯤꯗ ꯑꯗꯨꯝ ꯅꯝꯖꯔꯒꯦ꯫ ꯅꯝꯃ ꯃꯇꯨꯡꯗ, ꯑꯗꯨꯒ ꯑꯩ ꯚꯤꯗꯤꯑꯣ ꯑꯝꯇꯪ ꯊꯥꯖꯒꯦ꯫ ꯊꯥꯕꯗ ꯚꯤꯗꯤꯑꯣꯁꯦ ꯐꯩꯅ ꯑꯗꯨꯝ ꯊꯝꯖꯔꯒꯦ꯫ ꯅꯦꯛꯁꯇ ꯅꯝꯕꯤꯔꯣ꯫ ꯅꯦꯛꯁꯇ ꯅꯝꯕꯤꯔꯣ꯫ ꯑꯩ ꯚꯤꯗꯤꯑꯣ ꯑꯁꯤ ꯑꯃꯨꯛ ꯆꯞꯈ꯭ꯔꯦ ꯇꯧꯔꯤꯁꯦ꯫ ꯁꯥꯎꯟꯁꯦ ꯂꯩꯊꯒꯦ꯫ ꯑꯗꯨ ꯃꯇꯨꯡꯗ ꯑꯩꯈꯣꯏꯅ ꯇꯧꯕꯤꯒꯗꯕꯁꯦ ꯁꯤꯒꯤ ꯂꯥꯏꯟ ꯃꯊꯛꯀꯤ ꯗꯣꯇꯦꯠ ꯁꯤꯒꯤ ꯄꯨꯂꯞ ꯄꯔꯦꯡꯁꯦ ꯆꯤꯡꯒꯅꯦꯕ꯫ ꯆꯤꯡꯉ ꯃꯇꯨꯡꯗ ꯁꯤꯗ ꯄꯣꯞ ꯑꯞ ꯄ꯭ꯂꯦ ꯍꯥꯏꯕꯁꯤꯗ ꯑꯩꯈꯣꯏꯅ ꯑꯗꯣꯝꯅ ꯅꯝꯕꯤꯒꯅꯤ꯫ ꯅꯝꯂ ꯃꯇꯨꯡꯗ ꯑꯦꯂꯣꯁꯤꯗ ꯑꯩꯈꯣꯏꯅ ꯑꯃꯨꯛ ꯅꯝꯕꯤꯔꯣ꯫ ꯅꯝꯂ ꯃꯇꯨꯡꯗ ꯄꯦꯖ ꯑꯃ ꯊꯣꯛꯂꯛꯀꯅꯤꯀꯣ꯫ ꯁꯤꯁꯦ ꯑꯌꯥꯕ ꯄꯤꯌꯣꯅ, ꯍꯥꯏꯗꯤ ꯃꯦꯁꯦꯖ ꯑꯣꯔ ꯒꯦꯂꯔꯤ ꯆꯪꯕꯗ ꯑꯣꯏꯔꯣ, ꯚꯤꯗꯤꯑꯣ ꯑꯗꯨꯝ ꯊꯥꯔꯒ ꯑꯗꯨꯝ ꯊꯝꯅꯕꯒꯤ ꯁꯤ ꯑꯦꯂꯣ ꯄꯤꯕꯤꯔꯣ ꯍꯥꯏꯔꯦ꯫ ꯑꯩꯈꯣꯏ ꯚꯤꯗꯤꯑꯣꯁꯦ ꯄꯤꯛꯅ ꯑꯗꯨꯝ ꯊꯣꯛꯂꯛꯀꯅꯤꯀꯣ꯫ ꯕꯦꯛ ꯑꯗꯨꯝ ꯍꯟꯕꯤꯔꯣ꯫ ꯕꯦꯛ ꯍꯜꯂ ꯃꯇꯨꯡꯗ ꯑꯩꯈꯣꯏꯒꯤ ꯚꯤꯗꯤꯑꯣꯁꯦ ꯄꯤꯛꯅ ꯑꯗꯨꯝ ꯊꯣꯛꯂꯝꯃꯅꯤꯀꯣ ꯑꯗꯨꯝ ꯃꯁꯥꯅ꯫ ꯚꯤꯗꯤꯑꯣꯁꯦ ꯄꯤꯛꯅ ꯑꯗꯨꯝ ꯊꯣꯛꯑꯦ꯫ ꯅꯣ thanks. ꯑꯗꯩꯗꯤ ꯆꯥꯎꯍꯟꯒꯦ ꯄꯤꯛꯍꯟꯒꯦ ꯍꯥꯏꯕꯁꯤ ꯁꯤꯒꯤ ꯀꯣꯔꯅꯔ, ꯂꯦꯐꯀꯤ ꯀꯣꯔꯅꯔ ꯑꯅꯤꯁꯤꯒꯤ ꯍꯦꯛ ꯊꯪꯅꯕ ꯁꯣꯝꯗ ꯑꯔꯣꯏꯕꯒꯤ ꯀꯣꯔꯅꯔ ꯅꯠꯇꯕ ꯁꯣꯝꯒꯤ ꯀꯣꯔꯅꯔꯒꯤ ꯑꯃ ꯕꯣꯛꯁꯁꯤꯗ ꯑꯩꯈꯣꯏꯅ ꯅꯝꯕꯤꯒꯅꯤ꯫ ꯆꯥꯎꯍꯟꯒꯦ ꯄꯤꯛꯍꯟꯒꯦ ꯑꯍꯨꯝꯂꯛ ꯄꯤꯛꯍꯟꯕ ꯌꯥꯏꯀꯣ, ꯑꯅꯤꯔꯛ ꯑꯁꯤ ꯆꯥꯎꯍꯟꯕ ꯌꯥꯏ꯫ ꯑꯩ ꯚꯤꯗꯤꯑꯣꯁꯦ ꯃꯨꯠꯊꯠꯆꯒꯦ꯫ ꯑꯩ ꯃꯦꯁꯦꯖꯇ ꯆꯪꯒꯦ, ꯑꯗꯨꯒ ꯑꯇꯩꯗꯁꯨ ꯆꯪꯉꯒ ꯋꯥꯆꯞ ꯀꯩꯀꯩ ꯆꯪꯉꯒ ꯄ꯭ꯔꯨꯞꯇꯣ ꯌꯦꯡꯒꯦ, ꯌꯦꯡꯃꯤꯟꯅꯁꯤ꯫ ꯑꯩ ꯕꯦꯛ ꯂꯣꯏ ꯍꯟꯖꯔꯒꯦ꯫ ꯍꯜꯂ ꯃꯇꯨꯡꯗ ꯃꯦꯁꯦꯖꯇ ꯍꯥꯟꯅ ꯆꯪꯂꯒꯦ꯫ ꯃꯦꯁꯦꯖ ꯆꯪꯉ ꯃꯇꯨꯡꯗ ꯚꯤꯗꯤꯑꯣꯁꯦ ꯑꯗꯨꯝ ꯊꯥꯒꯦꯀꯣ꯫ ꯃꯦꯁꯦꯖ ꯆꯪꯉ ꯃꯇꯨꯡꯗ ꯑꯣꯏꯅ ꯊꯥꯖꯒꯦ꯫ ꯑꯗꯨꯒ ꯁꯤ ꯃꯤ ꯑꯃ ꯈꯜꯂꯒꯦ ꯊꯥꯒꯗꯧꯔꯤꯕꯗꯣ꯫ ꯑꯗꯣ ꯚꯤꯗꯤꯑꯣꯁꯦ ꯑꯗꯨꯝ ꯊꯥꯒꯦꯀꯣ꯫ ꯕꯥꯏ ꯍꯥꯏꯅ ꯊꯥꯖꯈ꯭ꯔꯒꯦ꯫ ꯁꯤ ꯌꯥꯏ꯫ ꯚꯤꯗꯤꯑꯣꯁꯦ ꯑꯗꯨꯝ ꯊꯥꯅ ꯊꯥꯅ ꯑꯗꯨꯝ ꯑꯩꯈꯣꯏ ꯃꯦꯁꯦꯖ ꯑꯣꯔ ꯑꯃ ꯑꯣꯏꯔꯣ, ꯃꯦꯁꯦꯖ ꯑꯣꯔ ꯑꯦꯅꯤ ꯑꯩꯈꯣꯏꯒꯤ ꯒꯨꯒꯜꯗ ꯆꯪꯉꯒꯁꯨ ꯑꯗꯨꯝ ꯚꯤꯗꯤꯑꯣꯁꯦ ꯊꯥ ꯊꯥꯅ ꯑꯗꯨꯝ ꯇꯧꯕ ꯌꯥꯔꯅꯤ꯫ ꯃꯌꯥꯝꯗ ꯍꯥꯏꯖꯅꯤꯡꯕ ꯑꯃꯅ, ꯚꯤꯗꯤꯑꯣꯁꯦ ꯑꯩ ꯀꯛꯊꯠꯆꯈ꯭ꯔꯦꯀꯣ꯫ ꯃꯌꯥꯝ ꯑꯗꯨꯝ ꯍꯧꯖꯤꯛꯀꯤ ꯅꯤꯌꯣꯝꯗꯨ ꯑꯗꯨꯝ ꯇꯧꯔꯒ ꯃꯌꯥꯝꯗ ꯍꯥꯏꯖꯅꯤꯡꯕ ꯑꯃꯅ, ꯁꯤ ꯁꯤꯖꯤꯟꯅꯔꯒ ꯑꯗꯣꯝꯒꯤ HD video, music ꯑꯣꯏꯅ ꯑꯗꯨꯝ, ꯃ꯭ꯌꯨꯖꯤꯛ ꯇꯣꯉꯥꯟꯅ ꯑꯩꯈꯣꯏꯅ ꯇꯥꯗ꯭ꯔꯒꯁꯨ ꯑꯗꯨꯝ ꯇꯥꯕ ꯌꯥꯔꯦ꯫ ꯑꯗꯨꯅ ꯃꯌꯥꯝꯅ ꯚꯤꯗꯤꯑꯣ ꯑꯁꯤꯅ ꯃꯌꯥꯝꯗ ꯀꯥꯟꯅꯕ ꯑꯣꯏꯔꯒꯗꯤ ꯃꯌꯥꯝꯅ ꯂꯥꯏꯛ, ꯁꯤꯌꯔ, ꯁꯕꯁꯀ꯭ꯔꯥꯏꯕ ꯇꯧꯕ ꯀꯥꯎꯕꯤꯒꯅꯨ ꯍꯥꯏꯕꯁꯤ ꯃꯌꯥꯝꯒꯤ ꯃꯐꯝꯗ ꯊꯝꯖꯔꯤ꯫ ꯑꯗꯨꯒ ꯈꯪꯗꯕ ꯌꯥꯎꯔꯒꯗꯤ ꯃꯌꯥꯝꯅ ꯀꯃꯦꯟꯗ ꯀꯃꯦꯟ ꯄꯤꯕꯤꯔꯛꯎ, ꯑꯩ ꯑꯉꯝꯕ ꯃꯌꯥꯝꯗ ꯁꯤꯌꯔ ꯇꯧꯖꯒꯦ꯫ ꯑꯗꯨꯒ ꯃꯌꯥꯝꯒꯤ ꯃꯐꯝꯗ ꯉꯁꯤꯒꯤ ꯑꯣꯏꯅꯒꯗꯤ ꯀꯥꯏꯅꯅꯕ ꯕꯤꯗꯥꯏ ꯂꯧꯖꯔꯤ꯫